ꯑꯣꯖꯥ ꯕꯤꯃꯣꯜꯅ ꯁꯥꯟꯅꯔꯤꯕ ꯗ꯭ꯔꯃꯥꯁꯤ ꯀꯔꯤꯅꯣ? ꯀꯔꯤ ꯗ꯭ꯔꯃꯥꯅꯣ ꯍꯧꯖꯤꯛ ꯑꯩꯈꯣꯏꯗ ꯁꯥꯟꯅꯔꯤꯁꯦ? ꯃꯥꯁꯦ, he is a member of the parliament, he is a representative of the state of Manipur. ꯉꯔꯥꯡ ꯈꯛꯇꯅꯤ ꯋꯥ ꯉꯥꯡꯉꯤꯁꯦ꯫ ꯀꯔꯤ ꯀꯔꯤ ꯁꯕꯖꯦꯛꯇ ꯋꯥ ꯉꯥꯡꯕꯤꯔꯝꯒꯦ? ꯀꯔꯤ ꯂꯤꯂꯥꯅꯣ ꯁꯥꯟꯅꯕꯤꯔꯤꯁꯦ? ꯏꯪꯂꯤꯁ ꯌꯥꯝ ꯍꯩꯕ ꯁꯥꯔꯒ ꯇꯧꯒꯅꯨ꯫ ꯃꯨꯟꯅ ꯇꯥꯕꯤꯔꯒ ꯌꯥꯝꯅ ꯐꯖꯅ ꯃꯤꯅꯤꯡꯗꯨ ꯈꯪꯕꯤꯔꯀꯥꯟꯗ ꯔꯤꯌꯦꯛ ꯇꯧꯕ ꯑꯣꯏꯔꯝꯃꯗꯤ ꯐꯒꯗꯕꯅꯤ꯫ ꯑꯩ ꯃꯤꯡ ꯑꯣꯏꯅ ꯄꯟꯖꯔꯦ, ꯑꯩꯈꯣꯏꯒꯤ ꯏꯀꯥꯏ ꯈꯨꯝꯅꯖꯔꯤꯕ ꯑꯦꯗꯚꯣꯀꯦꯠ ꯄꯤ ꯇꯣꯝꯆꯥꯅ ꯀꯅꯥꯒꯨꯝꯕ ꯇꯤꯚꯤ ꯆꯦꯅꯦꯜ ꯑꯃꯈꯛꯇ ꯃꯥꯅ ꯌꯥꯝ ꯀꯟꯅ ꯃꯗꯨ ꯔꯤꯌꯦꯛ ꯇꯧꯔꯀꯥꯟꯗ ꯃꯥꯅ ꯃꯅꯤꯄꯨꯔꯒꯤ ꯏꯁꯨꯁꯤꯡ ꯃꯌꯥꯝ ꯑꯃ ꯅꯥꯊꯩꯔꯒ ꯊꯝꯈꯤ, ꯑꯗꯨꯒ ꯔꯤꯁꯤꯀꯥꯟꯇꯒꯤ ꯄꯣꯠꯇꯪ, ꯏꯁꯨꯗꯪ ꯄꯨꯊꯣꯛꯈꯤ ꯍꯥꯏꯗꯅ ꯃꯥꯅ ꯍꯥꯏꯈꯤꯕꯗꯣ, ꯑꯗꯨ ꯌꯥꯝ ꯂꯥꯏꯕꯛ ꯊꯤꯕꯅꯦ꯫ ꯑꯣꯖꯥ ꯕꯤꯃꯣꯜꯅ ꯁꯥꯟꯅꯔꯤꯕ ꯗ꯭ꯔꯃꯥꯁꯤ ꯀꯔꯤꯅꯣ? ꯀꯔꯤ ꯗ꯭ꯔꯃꯥꯅꯣ ꯍꯧꯖꯤꯛ ꯑꯩꯈꯣꯏꯗ ꯁꯥꯟꯅꯔꯤꯁꯦ? ꯃꯥꯁꯦ, he is a member of the parliament, he is a representative of the state of Manipur. ꯉꯔꯥꯡ ꯈꯛꯇꯅꯤ ꯋꯥ ꯉꯥꯡꯉꯤꯁꯦ꯫ ꯀꯔꯤ ꯀꯔꯤ ꯁꯕꯖꯦꯛꯇ ꯋꯥ ꯉꯥꯡꯕꯤꯔꯝꯒꯦ? ꯍꯧꯖꯤꯛ ꯍꯧꯖꯤꯛ ꯎꯈ꯭ꯔꯨꯜ ꯗꯤꯁꯇ꯭ꯔꯤꯛꯇ ꯊꯣꯛꯏꯕ ꯏꯔꯥꯡꯁꯤ ꯃꯆꯦꯠ ꯑꯝꯇ ꯄꯜꯂꯝꯗꯕꯁꯤ ꯀꯔꯤꯒꯤꯅꯣ? ꯊꯥꯏꯅꯒꯤ ꯑꯔꯤꯕ, ꯍꯧꯖꯤꯛ ꯍꯧꯖꯤꯛ ꯂꯩꯔꯤꯕ ꯄꯣꯠꯁꯤꯗ ꯃꯥ ꯇꯨꯃꯤꯟ ꯂꯩꯕ ꯀꯔꯤꯒꯤꯅꯣ? ꯀꯔꯤ ꯂꯤꯂꯥꯅꯣ ꯁꯥꯟꯅꯕꯤꯔꯤꯁꯦ? ꯏꯪꯂꯤꯁ ꯌꯥꯝ ꯍꯩꯕ ꯁꯥꯔꯒ ꯇꯧꯒꯅꯨ꯫ ꯗ꯭ꯔꯃꯥ ꯁꯥꯟꯅꯔꯤꯁꯤ ꯀꯅꯥꯅꯣꯕ? ꯕꯤꯖꯦꯄꯤ ꯅꯠꯇ꯭ꯔꯣ? ꯕꯤꯃꯣꯜꯗꯨꯕꯨ ꯀꯔꯤꯅꯣꯅꯦ? ꯃꯥꯗꯤ ꯋꯥꯏꯀꯨꯞ ꯄꯨꯕꯤ ꯅꯠꯇ꯭ꯔꯣ? ꯃꯥꯅ ꯗꯣꯂꯥꯏ ꯇꯣꯡꯕꯒꯤꯗꯃꯛꯇ ꯀꯌꯥꯝ ꯋꯥꯗꯣꯔꯤꯅꯣ? ꯗꯣꯂꯥꯏ ꯇꯣꯡꯕꯗꯨꯅ ꯁꯣꯝꯗ ꯊꯧꯔꯣ, ꯁꯣꯝꯗ ꯆꯠꯂꯣ ꯍꯥꯏꯒꯗꯕ ꯅꯠꯇ꯭ꯔꯣ? ꯋꯥꯏꯀꯨꯞ ꯄꯨꯕꯤꯗꯨꯗ ꯅꯪꯅ, ꯋꯥꯏꯀꯨꯞ ꯄꯨꯕꯤ ꯅꯪꯅ ꯀꯟꯅ ꯂꯥꯎꯔꯛꯇꯗꯅ ꯗꯣꯂꯥꯏ ꯇꯣꯡꯕꯁꯦ ꯑꯃꯨꯛ ꯋꯥꯗꯧꯔꯦ, ꯆꯔꯥ ꯍꯦꯟꯗꯧꯔꯦ ꯍꯥꯏꯕꯁꯤꯕꯨ ꯀꯔꯤ ꯍꯥꯏꯅꯣꯕ? ꯕꯤꯃꯣꯜꯗꯤ ꯔꯤꯄ꯭ꯔꯖꯦꯟꯇꯦꯇꯤꯞꯅꯤ, he is not authority. ꯃꯥ ꯒꯣꯔꯃꯦꯟ ꯅꯠꯇꯦ꯫ ꯂꯥꯎꯗ ꯌꯥꯗꯦ꯫ ꯂꯥꯎꯕ ꯍꯥꯏꯕꯁꯤ ꯃꯥꯏ ꯃꯊꯧꯅꯤ꯫ ꯕꯦꯡꯒꯣꯜꯗ ꯀꯝꯃꯨꯅꯤꯁ ꯃꯌꯥꯝ, ꯇꯤꯑꯦꯝꯁꯤ ꯃꯌꯥꯝ ꯀꯥꯔꯤꯕ, ꯀꯦꯔꯂꯥꯗꯒꯤ ꯗꯤꯑꯦꯝꯀꯦꯒꯤ ꯀꯥꯔꯤꯕ, ꯃꯍꯥꯔꯥꯁꯇ꯭ꯔꯒꯤ ꯁꯤꯕ ꯁꯦꯅꯥ ꯀꯥꯔꯤꯕ, ꯃꯅꯤꯄꯨꯔꯒꯤ ꯑꯃꯈꯛ ꯃꯥꯅ ꯀꯩꯗꯧꯗꯣꯔꯤꯕ? ꯂꯧꯕ ꯂꯧꯃꯟꯈꯔꯦ꯫ ꯑꯗꯨꯗꯨꯅ he is the champion of allꯕꯨ ꯍꯥꯏꯅꯤꯡꯉꯛꯑꯦ꯫ ꯃꯥꯒꯨꯝꯕꯁꯤꯗꯤ ꯃꯇꯨꯡꯗꯁꯨ ꯂꯥꯛꯀꯗꯕ ꯃꯥꯟꯗꯦ ꯍꯥꯏ꯫ ꯃꯥꯒꯤ ꯑꯦꯔꯤꯌꯥꯗꯨꯗ ꯃꯥ ꯑꯊꯣꯔꯤꯇꯤ ꯅꯠꯇꯦꯕ, ꯃꯥꯏ ꯃꯊꯧꯗꯤ ꯂꯥꯎꯕ꯫ ꯍꯨꯏꯅ ꯈꯣꯡꯒꯗꯕꯗ ꯒꯙꯥꯅ ꯈꯣꯡꯕꯁꯨ ꯌꯥꯕ ꯅꯠꯇꯦ꯫ ꯆꯥꯛ ꯊꯣꯡꯉꯤꯕ ꯄꯨꯖꯥꯔꯤ ꯑꯗꯨꯅ ꯐꯖꯅ ꯊꯣꯡꯗ꯭ꯔꯕꯗ, ꯊꯨꯝ ꯐꯖꯅ ꯊꯥꯛꯇ꯭ꯔꯕꯗ, ꯁꯨꯝ ꯃꯄꯥꯟꯗ ꯂꯩꯔꯤꯕꯁꯦ ꯅꯪꯅ ꯊꯨꯝ ꯊꯥꯛꯅꯕ ꯂꯥꯎꯗꯦ, ꯅꯪꯅ ꯁꯤꯡ ꯏꯟꯁꯤꯟꯅꯕ ꯂꯥꯎꯗꯦ ꯍꯥꯏꯅ ꯍꯥꯏꯕꯁꯤꯕꯨ ꯆꯨꯝꯕ꯭ꯔꯅꯦ? ꯂꯥꯎꯃꯟꯈ꯭ꯔꯦ꯫ ꯃꯤ 543ꯗꯨꯗ ꯃꯤꯅꯤꯠ ꯄꯨꯡꯈꯥꯏꯕꯨ ꯅꯠꯇꯦꯅꯦ, ꯃꯤꯅꯤꯠ 7, 10ꯈꯛ, 10ꯕꯨ ꯐꯥꯔꯝꯃꯣꯏꯗ꯫ ꯑꯁꯤ ꯈꯛꯇꯪ ꯍꯨꯠꯇꯅ ꯁꯤꯃꯇꯪꯗ ꯌꯥꯎꯕꯤꯔꯣ꯫ ꯌꯥꯝ ꯋꯥꯈ꯭ꯔꯦꯕ꯫ ꯀꯣꯏꯁꯟꯒ ꯍꯪꯕꯁꯦ ꯍꯦꯛꯇ ꯂꯧꯈꯠꯄ ꯌꯥꯗꯦꯕ, ꯂꯣꯇꯔꯤꯒ ꯇꯧꯔꯤꯕꯅꯦꯕ꯫ ꯃꯣꯁꯟ ꯄꯨꯈꯠꯄ, ꯀꯣꯂꯤꯡ ꯑꯦꯇꯦꯟꯁꯟ, ꯑꯗꯒꯤ ꯄꯥꯔꯇꯤꯒꯤ ꯑꯃꯨꯛ ꯑꯌꯥꯕ ꯀꯥꯏꯗꯅ, ꯍꯣꯏ, ꯑꯗꯨꯒꯤ ꯑꯦꯔꯥꯗꯨꯗꯤ ꯌꯥꯝ ꯂꯩꯈ꯭ꯔꯦ꯫ ꯌꯥꯎꯔꯛꯇ꯭ꯔꯦ, ꯌꯥꯎꯔꯛꯇ꯭ꯔꯦ, ꯃꯇꯝ ꯐꯪꯉꯝꯃꯣꯏ꯫ ꯈꯔ, ꯑꯩꯈꯣꯏꯁꯨ ꯈꯔ ꯈꯪꯒꯗꯕꯅꯦ꯫ ꯍꯦꯛꯇ ꯃꯅꯤꯄꯨꯔ ꯈꯨꯗꯤꯡꯃꯛ ꯍꯦꯛꯇ ꯐꯪ ꯌꯥꯄꯣꯟꯇꯦ꯫ ꯑꯉꯥꯎ ꯑꯐꯩꯗꯧꯅ, "ꯍꯦ, ꯃꯅꯤꯄꯨꯔꯒꯤ ꯉꯥꯡꯉ ꯌꯥꯗ꯭ꯔꯦ, ꯑꯩꯈꯣꯏ ꯊꯣꯛꯑꯦ" ꯍꯥꯏꯅ ꯍꯦꯛꯇ ꯍꯥꯏꯕꯁꯨ ꯌꯥꯕ ꯅꯠꯇꯦ꯫ ꯍꯟꯗꯛꯀꯤ ꯇꯤꯚꯤ ꯆꯦꯅꯦꯜ ꯑꯃꯒꯤ ꯄꯦꯅꯦꯜ ꯗꯤꯁꯀꯁꯟꯗ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯔꯤꯄ꯭ꯔꯖꯦꯟ ꯇꯧꯔꯤꯕ ꯑꯣꯅꯔꯦꯕꯜ ꯑꯦꯝ.ꯄꯤ. ꯑꯀꯣꯏꯖꯝ ꯕꯤꯃꯣꯜꯒꯤ ꯃꯥꯒꯤ ꯍꯟꯗꯛꯀꯤ ꯄꯥꯔꯂꯤꯌꯥꯃꯦꯟ ꯁꯦꯁꯟꯗ ꯃꯥꯅ ꯌꯥꯝꯅ ꯇꯦꯟꯕ ꯃꯇꯝ ꯑꯃꯗ ꯌꯥꯝꯅ ꯐꯖꯕ ꯑꯩꯈꯣꯏꯒꯤ ꯃꯣꯁꯟ ꯑꯃ ꯍꯥꯏꯇꯥꯔꯦꯀꯣ, ꯇꯧꯈꯤꯕ ꯃꯁꯤꯗꯩꯁꯤꯗ ꯀ꯭ꯔꯤꯇꯤꯁꯥꯏꯖ ꯇꯧꯔꯒ ꯀꯅꯥꯒꯨꯝꯕ ꯄꯥꯔꯇꯤꯀꯨꯂꯔ ꯃꯤꯑꯣꯏ ꯑꯃꯅ ꯌꯥꯝ ꯀꯟꯅ ꯍꯨꯜꯂꯒ ꯉꯥꯡꯈꯤꯕꯗꯣ, ꯃꯗꯨ ꯀꯣꯡꯒ꯭ꯔꯦꯁ ꯄꯥꯔꯇꯤꯗ ꯈꯤꯇꯪ ꯔꯤꯌꯦꯛ ꯇꯧꯕ ꯃꯊꯧ ꯇꯥꯔꯛꯄꯗꯒꯤ ꯑꯩꯅ ꯃꯗꯨꯒꯤ ꯔꯤꯌꯦꯛꯁꯟ ꯑꯝꯇꯪꯒ ꯊꯝꯖꯒꯦ꯫ ꯌꯥꯝ ꯐꯖꯕ ꯃꯣꯁꯟꯅꯤ ꯍꯟꯗꯛꯀꯤ ꯑꯣꯅꯔꯦꯕꯜ ꯑꯦꯝ.ꯄꯤꯅ ꯍꯥꯏꯕꯁꯤ꯫ ꯇꯦꯟꯅ ꯐꯪꯈ꯭ꯔꯕ ꯃꯇꯝꯗꯨꯗ ꯍꯥꯎꯁꯇ ꯁꯦꯁꯟ ꯇꯧꯔꯤꯉꯩꯗ ꯃꯥꯒꯤ ꯌꯥꯝ ꯇꯦꯟꯕ ꯁ꯭ꯄꯤꯆꯁꯤꯗꯩꯁꯤꯗ ꯃꯥꯅ ꯔꯤꯄ꯭ꯔꯖꯦꯟ ꯇꯧꯔꯀꯥꯟꯗ ꯃꯌꯥꯡꯂꯥꯡꯕꯝ ꯔꯤꯁꯤꯀꯥꯟꯇ ꯀꯧꯕ ꯅꯨꯄꯥ ꯑꯃꯈꯛ ꯃꯈꯨꯠ ꯂꯣꯟꯅꯔꯀꯥꯟꯗ ꯃꯥꯕꯨ ꯍꯥꯠꯄꯤꯒꯅꯨ ꯍꯥꯏꯗꯅ ꯃꯈꯨꯠ ꯂꯣꯟꯅꯔꯒ ꯃꯦꯗꯤꯌꯥꯗꯁꯨ ꯃꯌꯥꯝ ꯎꯕꯤꯈꯤꯕ, ꯑꯗꯩꯗꯨꯗ ꯃꯥꯅ ꯃꯈꯨꯠ ꯂꯣꯟꯅꯔꯒ ꯊꯋꯥꯏ ꯀꯟꯕꯤꯌꯨ ꯍꯥꯏꯕꯗ ꯃꯥꯁꯦ ꯑꯗꯨꯝ ꯍꯥꯠꯈꯤꯕꯅꯦꯕ꯫ ꯐꯣꯜꯗꯦꯗ ꯍꯦꯟꯁꯇꯨꯅꯦꯕ ꯑꯩꯈꯣꯏꯒꯤ ꯑꯀꯣꯏꯖꯝ ꯕꯤꯃꯣꯜꯅ ꯐꯣꯜꯗꯦꯗ ꯍꯦꯟꯁꯇꯨꯅ ꯔꯤꯄ꯭ꯔꯖꯦꯟ ꯇꯧꯔꯛꯏꯁꯤ ꯀꯔꯤꯅꯣ ꯍꯥꯏꯔꯒꯗꯤ, ꯃꯅꯤꯄꯨꯔꯗ ꯉꯁꯤ ꯐꯥꯎꯕꯗ 2023ꯗꯒꯤ ꯊꯣꯛꯏꯕ ꯏꯁꯨ ꯃꯌꯥꯝꯁꯦ, ꯍ꯭ꯌꯨꯃꯦꯟ ꯔꯥꯏꯠꯁ ꯚꯥꯏꯑꯣꯂꯦꯁꯟꯒꯤ, ꯖꯤꯔꯤꯕꯥꯝꯗ ꯒ꯭ꯔꯨꯁꯝ ꯃꯔꯗꯔ, ꯌꯥꯝꯅ ꯑꯀꯤꯕ ꯐꯪꯅ ꯍꯥꯠꯈꯤꯕ, ꯑꯗꯒꯤ ꯃꯤꯑꯣꯏ ꯀꯌꯥ ꯑꯃ ꯃꯥꯡꯈꯤꯕ, ꯍꯥꯠꯈꯤꯕ, ꯇꯨꯞꯈꯤꯕ ꯃꯌꯥꯝꯁꯦ, ꯁꯤꯗꯒꯤ ꯍꯦꯟꯗꯣꯛꯇꯅ ꯍꯧꯖꯤꯛ ꯃꯤꯑꯣꯏ ꯃꯌꯥꯝ ꯑꯃ ꯍꯣꯝꯂꯦꯁ ꯑꯣꯏꯗꯅ ꯗꯤꯁꯄ꯭ꯂꯦꯁ ꯄꯥꯔꯁꯟ ꯃꯌꯥꯝ ꯑꯃ ꯔꯤꯂꯤꯐ ꯀꯦꯝꯗ ꯂꯩꯔꯤꯕ, ꯑꯗꯒꯤ ꯁꯤꯒꯤꯁꯤ ꯅꯠꯇꯅ ꯍꯧꯖꯤꯛ ꯍꯧꯖꯤꯛꯁꯤ ꯌꯦꯡꯉꯨꯀꯣ, ꯍꯥꯏꯋꯦ ꯆꯠꯄ ꯌꯥꯗ꯭ꯔꯤꯕ, ꯗꯤꯁꯇ꯭ꯔꯤꯛ ꯃꯁꯦꯟ ꯂꯥꯟꯁꯤꯟꯅꯕ ꯌꯥꯗ꯭ꯔꯤꯕ, ꯑꯗꯒꯤ ꯆꯤꯡꯗꯒꯤ ꯂꯥꯛꯑꯀꯥꯟꯗ ꯑꯦꯌꯥꯔꯄꯣꯔꯠ ꯑꯦꯛꯁꯦꯁ ꯐꯪꯗ꯭ꯔꯤꯕ, ꯁꯤꯒꯨꯝꯕ ꯃꯌꯥꯝ ꯑꯁꯦ, ꯍ꯭ꯌꯨꯃꯦꯟ ꯔꯥꯏꯠꯁ ꯚꯥꯏꯑꯣꯂꯦꯁꯟꯁ ꯃꯌꯥꯝ ꯑꯃ ꯇꯧꯈꯤꯕ ꯃꯌꯥꯝꯁꯦ ꯂꯣꯏꯅꯃꯛꯁꯦ ꯑꯦꯟꯀꯝꯄꯥꯁ ꯇꯧꯔꯀꯥꯟꯗ ꯐꯣꯜꯗꯦꯗ ꯍꯦꯟꯁ ꯑꯣꯐ ꯔꯤꯁꯤꯀꯥꯟꯇ ꯑꯗꯨꯅ ꯔꯤꯄ꯭ꯔꯖꯦꯟ ꯇꯧꯔꯀꯥꯟꯗ ꯌꯥꯝ ꯐꯖꯕ ꯏꯪꯒ꯭ꯔꯦꯖꯤꯗ ꯄꯤꯕ ꯑꯗꯨꯒꯨꯝꯕ ꯁ꯭ꯄꯤꯆꯅꯦꯕ꯫ ꯁꯤꯒꯨꯝꯕ ꯁ꯭ꯄꯤꯆꯁꯦ ꯌꯥꯝꯅ ꯃꯨꯟꯅ ꯇꯥꯕꯤꯔꯒ ꯌꯥꯝꯅ ꯐꯖꯅ ꯃꯤꯅꯤꯡꯗꯨ ꯈꯪꯕꯤꯔꯀꯥꯟꯗ ꯔꯤꯌꯦꯛ ꯇꯧꯕ ꯑꯣꯏꯔꯝꯃꯗꯤ ꯐꯒꯗꯕꯅꯤ꯫ ꯑꯩ ꯃꯤꯡ ꯑꯣꯏꯅ ꯄꯟꯖꯔꯦ, ꯑꯩꯈꯣꯏꯒꯤ ꯏꯀꯥꯏ ꯈꯨꯝꯅꯖꯔꯤꯕ ꯑꯦꯗꯚꯣꯀꯦꯠ ꯄꯤ ꯇꯣꯝꯆꯥꯅ ꯀꯅꯥꯒꯨꯝꯕ ꯇꯤꯚꯤ ꯆꯦꯅꯦꯜ ꯑꯃꯈꯛꯇ ꯃꯥꯅ ꯌꯥꯝ ꯀꯟꯅ ꯃꯗꯨ ꯔꯤꯌꯦꯛ ꯇꯧꯔꯀꯥꯟꯗ ꯃꯥꯅ ꯃꯅꯤꯄꯨꯔꯒꯤ ꯏꯁꯨꯁꯤꯡ ꯃꯌꯥꯝ ꯑꯃ ꯅꯥꯊꯩꯔꯒ ꯊꯝꯈꯤ꯫ ꯑꯗꯨꯒ ꯔꯤꯁꯤꯀꯥꯟꯇꯒꯤ ꯄꯣꯠꯇꯪ, ꯏꯁꯨꯗꯪ ꯄꯨꯊꯣꯛꯈꯤ ꯍꯥꯏꯗꯅ ꯃꯥꯅ ꯍꯥꯏꯈꯤꯕꯗꯣ, ꯑꯗꯨ ꯌꯥꯝ ꯂꯥꯏꯕꯛ ꯊꯤꯕꯅꯦ꯫ ꯃꯔꯝꯗꯤ ꯇꯦꯟꯈ꯭ꯔꯕ ꯃꯇꯝꯗ ꯐꯪꯈꯤꯕ, ꯉꯥꯡꯈꯤꯕ ꯃꯇꯦꯛꯇꯨꯗꯅꯦ, ꯃꯅꯤꯄꯨꯔꯒꯤ ꯍꯣꯜ ꯂꯩꯔꯤꯕ ꯁꯤꯆꯨꯋꯦꯁꯟꯁꯦ, ꯃꯗꯨ ꯂꯣꯏꯅꯃꯛ ꯀꯚꯔ ꯇꯧꯔꯕꯅꯤ꯫ ꯃꯨꯟꯅ ꯑꯃꯨꯛꯀ ꯍꯦꯟꯅ ꯇꯥꯕꯤꯔꯀꯥꯟꯗ, ꯃꯗꯨꯒꯤ ꯃꯤꯅꯤꯡꯗꯨ ꯃꯨꯟꯅ ꯅꯩꯅꯕꯤꯔꯀꯥꯟꯗ ꯈꯪꯕꯤꯒꯅꯤꯅ ꯑꯩ ꯑꯗꯨꯃꯥꯏꯅ ꯍꯥꯏꯖꯒꯦ꯫ ꯎꯈ꯭ꯔꯨꯜꯒꯤ ꯏꯟꯁꯤꯗꯦꯟ ꯄꯟꯈꯤꯗꯦ꯫ ꯑꯗꯒꯤ ꯆꯤꯐ ꯃꯤꯅꯤꯁꯇꯔꯅ ꯑꯩꯈꯣꯏꯒꯤ ꯒꯨꯋꯥꯍꯥꯇꯤꯗ ꯆꯠꯂꯀꯥꯟꯗ ꯀꯨꯀꯤ ꯖꯣ ꯀꯥꯎꯟꯁꯤꯜꯒ ꯋꯥꯔꯤ ꯁꯥꯔꯨꯕꯒꯤ ꯏꯟꯁꯤꯗꯦꯟ ꯄꯥꯔꯂꯥꯃꯦꯟꯗ ꯄꯟꯈꯤꯗꯦ ꯀꯥꯏꯅ ꯍꯥꯏꯕꯗꯨꯗꯤ ꯑꯩꯈꯣꯏꯒꯤ ꯑꯣꯖꯥ ꯇꯣꯝꯆꯥꯒꯤ ꯃꯣꯠꯅꯤ, ꯃꯥꯏ ꯃꯥꯏ ꯄꯥꯔꯁꯦꯞꯁꯟꯅꯤ ꯍꯥꯏꯇꯥꯔꯦ꯫ ꯃꯗꯨ ꯏꯁꯨ ꯈꯨꯗꯤꯡꯃꯛ ꯂꯣꯏꯅꯃꯛ ꯄꯟꯕ ꯌꯥꯕꯒꯤ ꯃꯇꯝ ꯂꯩꯇꯦ, ꯑꯃꯗꯤ ꯂꯣꯏꯅ ꯄꯟꯅꯤ ꯍꯥꯏꯕ ꯂꯩꯇꯦ꯫ ꯑꯗꯨꯕꯨ ꯉꯥꯡꯉꯤꯕ ꯃꯇꯦꯛꯇꯨꯗ ꯂꯣꯏꯅ ꯀꯚꯔꯗꯤ ꯇꯧꯔꯦ꯫ ꯑꯗꯨꯅ ꯇꯤꯚꯤ ꯆꯦꯅꯦꯜꯁꯤꯡꯅ, ꯑꯗꯨ ꯃꯦꯗꯤꯌꯥꯒꯤ ꯆꯦꯅꯦꯜꯁꯤꯡꯅ ꯑꯩꯈꯣꯏꯒꯤ ꯄꯦꯅꯦꯜ ꯗꯤꯁꯀꯁꯟꯒꯨꯝꯕ ꯇꯧꯕꯗꯗꯤ ꯌꯥꯔꯤꯕꯃꯈꯩꯗꯤ ꯑꯩꯈꯣꯏꯅ ꯀꯣꯡꯒ꯭ꯔꯦꯁ ꯄꯥꯔꯇꯤꯒꯤ ꯃꯥꯏꯀꯩꯗꯒꯤ ꯔꯤꯀ꯭ꯋꯦꯁ ꯇꯧꯖꯕꯁꯦ, ꯌꯥꯔꯤꯕ ꯃꯈꯩꯗꯤ ꯑꯩꯈꯣꯏꯒꯤ ꯈꯤꯇꯪ ꯔꯤꯁꯣꯔꯁꯐꯨꯜ ꯑꯣꯏꯕ, ꯑꯗꯨꯒ ꯌꯥꯝ ꯀꯥ ꯍꯦꯟꯅ ꯄꯥꯔꯁꯣꯅꯦꯜ ꯕꯥꯏꯁ ꯂꯩꯇꯕ, ꯈꯪꯕ ꯍꯩꯕ, ꯑꯗꯨꯒ ꯈꯤꯇꯪ ꯄꯕ꯭ꯂꯤꯛꯅꯁꯨ, ꯀꯩ ꯍꯥꯏꯇꯥꯔꯦ, ꯄꯕ꯭ꯂꯤꯛꯇ ꯃꯥꯅ ꯉꯥꯡꯉꯤꯕ ꯁꯛꯏꯗꯨꯅ ꯀꯟꯇ꯭ꯔꯤꯕ꯭ꯌꯨꯠ ꯇꯧꯒꯗꯕ, ꯃꯌꯥꯝꯗ ꯒ꯭ꯌꯥꯟ ꯇꯥꯍꯟꯕ ꯉꯝꯕ ꯁꯤꯒꯨꯝꯕ ꯄꯦꯅꯦꯂꯤꯁꯁꯤꯡꯁꯨ ꯍꯦꯟꯅ ꯌꯥꯎꯍꯟꯕꯤꯌꯨ ꯍꯥꯏꯗꯅ ꯑꯩꯅ ꯔꯤꯀ꯭ꯋꯦꯁ ꯇꯧꯖꯒꯦ꯫ ꯑꯗꯨꯒ ꯍꯧꯖꯤꯛꯀꯤ ꯌꯥꯝꯅ ꯑꯇꯣꯞꯄ ꯏꯁꯨ ꯑꯃꯅ ꯃꯥꯅ ꯍꯧꯖꯤꯛꯀꯤ ꯀꯩꯅꯣꯁꯦ, ꯑꯩꯈꯣꯏꯒꯤ ꯚꯦꯁꯦꯜ ꯁ꯭ꯇꯦꯠ ꯍꯥꯏꯅ ꯑꯃ ꯄꯜꯂꯤꯕꯀꯣ꯫ ꯃꯅꯤꯄꯨꯔꯗ ꯂꯩꯔꯤꯕ, ꯊꯣꯛꯏꯕ 2023ꯒꯤ ꯃꯦꯗꯒꯤ ꯊꯣꯛꯂꯛꯏꯕ ꯊꯧꯗꯣꯛ ꯋꯥꯊꯣꯛ ꯃꯌꯥꯝꯁꯤ ꯌꯦꯡꯉꯨꯔꯒꯗꯤ ꯑꯩꯈꯣꯏꯁꯦ ꯏꯟꯗꯤꯌꯥꯒꯤ ꯚꯦꯁꯦꯜ ꯁ꯭ꯇꯦꯠ ꯑꯃꯒ ꯆꯞ ꯃꯥꯟꯅꯔꯦ꯫ ꯑꯗꯨꯅ ꯃꯁꯤꯃꯗꯤ ꯇꯧꯍꯟꯒꯨꯝꯁꯤ ꯍꯥꯏꯕꯁꯦ ꯉꯁꯥꯏꯒꯤ ꯐꯣꯜꯗꯦꯗ ꯍꯦꯟꯁꯇꯨꯅ ꯔꯤꯄ꯭ꯔꯖꯦꯟ ꯇꯧꯔꯒ ꯍꯥꯏꯔꯤ ꯍꯥꯏꯗꯅ ꯕꯤꯃꯣꯜꯅ ꯏꯪꯂꯤꯁꯇ ꯍꯥꯏꯕꯅꯦꯕ꯫ ꯍꯥꯏꯕꯗꯤ ꯁꯝꯅ ꯍꯥꯏꯔꯕꯗ ꯑꯩꯈꯣꯏꯁꯦ ꯃꯤꯒꯤ ꯀꯣꯂꯣꯅꯤ ꯑꯃꯗꯧꯅ ꯂꯩꯔꯛꯀꯗꯣꯔꯦꯕ ꯃꯅꯤꯄꯨꯔꯁꯦ꯫ ꯏꯟꯗꯤꯌꯥ ꯒꯣꯔꯃꯦꯟꯅ ꯁꯤꯗ ꯍꯧꯖꯤꯛ ꯃꯅꯤꯄꯨꯔꯗ ꯁꯥꯟꯅꯔꯤꯕ ꯒꯦꯝꯁꯦ, ꯂꯤꯂꯥꯁꯦ, ꯀꯝꯃꯨꯅꯤꯇꯤ ꯑꯃ ꯀꯝꯃꯨꯅꯤꯇꯤ ꯑꯃ ꯈꯠꯅꯍꯜꯂꯦ, ꯂꯝ ꯑꯃꯒ ꯂꯝ ꯑꯃꯒ ꯆꯠꯊꯣꯛ ꯆꯠꯁꯤꯟ ꯌꯥꯗꯅꯕ, ꯑꯗꯩ ꯂꯩ ꯅꯠꯇ꯭ꯔꯒ ꯂꯩꯇꯦ ꯍꯥꯏꯕ ꯑꯃꯨꯛ ꯆꯌꯦꯠꯅꯔꯀꯥꯟꯗ ꯕꯐꯔ ꯖꯣꯟ, ꯁꯦꯟꯁꯤꯇꯤꯞ ꯖꯣꯟ ꯍꯥꯏꯅ ꯉꯥꯏꯍꯥꯛ ꯂꯩꯇꯅ ꯇꯧꯔꯤꯕ꯫ ꯑꯗꯩ ꯍꯧꯖꯤꯛ ꯆꯤꯡꯗ ꯃꯩꯇꯩꯒ ꯍꯧꯖꯤꯛ ꯀꯨꯀꯤꯒ ꯇꯧꯔꯝꯕ ꯄꯣꯠꯇꯣ ꯍꯧꯖꯤꯛ ꯁꯣꯝ ꯅꯥꯀꯟꯗ ꯇꯥꯡꯈꯨꯜꯒ ꯀꯨꯀꯤꯒ ꯑꯃꯨꯛ ꯁꯥꯒꯠꯂꯛꯑꯦ꯫ ꯑꯗꯨꯅ ꯁꯤꯒꯤ ꯂꯩꯔꯤꯕꯁꯤꯗ ꯉꯁꯥꯏꯒꯤ ꯏꯟꯗꯤꯌꯟ ꯁꯦꯀ꯭ꯌꯨꯔꯤꯇꯤ ꯐꯣꯔꯁꯦꯁꯁꯤꯡꯁꯤꯅ ꯃꯇꯦꯡ ꯄꯥꯡꯁꯤꯜꯂꯤ, ꯄꯥꯡꯁꯤꯟꯗꯦ ꯍꯥꯏꯕꯒꯤ ꯏꯁꯨ ꯑꯃꯃꯨꯛ ꯊꯣꯛꯂꯤ꯫ ꯑꯗꯨꯅ ꯏꯟꯗꯤꯌꯥ ꯒꯣꯔꯃꯦꯟꯁꯤ ꯁꯤꯟꯁꯤꯌꯔ ꯑꯣꯏꯅ ꯊꯕꯛ ꯇꯧꯗꯕ, ꯑꯗꯒꯤ ꯃꯅꯤꯄꯨꯔꯗ ꯂꯩꯔꯤꯕ ꯃꯇꯝ ꯃꯇꯝꯒꯤ ꯃꯅꯤꯄꯨꯔꯒꯤ ꯒꯚꯔꯟꯃꯦꯟꯁꯦ ꯁꯦꯝ ꯄꯥꯔꯇꯤ ꯑꯣꯏꯔꯒꯁꯨ ꯃꯣꯏꯁꯨ ꯌꯥꯝꯅ ꯊꯃꯣꯏ ꯁꯦꯡꯅ ꯊꯕꯛ ꯇꯧꯗꯕ, ꯑꯗ ꯁꯦꯟꯇꯔꯅ ꯍꯥꯏꯔꯀꯥꯟꯗ ꯄꯄꯦꯠ ꯑꯣꯏꯅ ꯍꯥꯏꯇꯥꯔꯦ, ꯁꯦꯟꯇꯔꯅ ꯍꯥꯏꯔꯛꯄ ꯄꯣꯠꯁꯤꯗ ꯄꯄꯦꯠ ꯑꯣꯏꯅ ꯇꯧ ꯇꯧ ꯍꯥꯏꯕꯗꯨ ꯑꯗꯨꯝ ꯇꯧꯔꯕ꯭ꯔꯥ? ꯃꯣꯏ ꯃꯁꯥꯗ ꯃꯁꯥꯒꯤ ꯃꯅꯤꯄꯨꯔꯒꯤ ꯀꯟꯖꯅꯕꯒꯤ ꯃꯅꯤꯄꯨꯔꯒꯤ ꯑꯣꯏꯕ ꯄꯣꯠ ꯑꯃꯠꯇꯁꯨ ꯁꯦꯟꯇꯔꯗ ꯃꯣꯏ ꯃꯣꯏꯒꯤ ꯄꯥꯔꯇꯤꯗ ꯄꯨꯈꯠꯄ ꯉꯝꯗꯕ꯭ꯔꯥ ꯍꯥꯏꯕꯁꯦ, ꯃꯁꯤ ꯑꯆꯧꯕ ꯏꯁꯨ ꯑꯃꯅꯦꯕ꯫ ꯍꯧꯖꯤꯛ ꯉꯥꯡꯉꯤꯕ, ꯍꯧꯖꯤꯛ ꯃꯅꯤꯄꯨꯔꯒꯤ ꯑꯣꯅꯔꯦꯕꯜ CM ꯑꯣꯏꯕꯤꯔꯤꯁꯤꯅ ꯍꯥꯏꯔꯤ, ꯇ꯭ꯔꯁ ꯗꯤꯐꯤꯁꯤꯠ, ꯇ꯭ꯔꯁ ꯗꯤꯐꯤꯁꯤꯠ ꯍꯥꯏꯔꯤꯕꯀꯣ꯫ ꯇ꯭ꯔꯁ ꯗꯤꯐꯤꯁꯤꯠꯁꯤ ꯀꯩꯅꯣꯕ? ꯃꯅꯤꯄꯨꯔꯒꯤ ꯁ꯭ꯇꯦꯠ ꯑꯦꯁꯦꯝꯕ꯭ꯂꯤ ꯐꯝꯕ ꯃꯇꯝꯗ MLAꯕꯨ ꯃꯄꯨꯡ ꯐꯥꯅ ꯐꯝꯍꯟꯕ ꯉꯝꯗꯕ, ꯑꯣꯟꯂꯥꯏꯟꯗ ꯚꯔꯆꯨꯋꯦꯜ ꯑꯣꯏꯅ ꯑꯦꯁꯦꯝꯕ꯭ꯂꯤ ꯐꯝꯃꯤꯁꯦ, ꯁꯤꯒꯤ ꯁꯤꯆꯨꯋꯦꯁꯟꯁꯤꯗ MLA ꯐꯥꯎꯗ ꯑꯃꯒ ꯑꯃꯒ ꯊꯥꯖꯅꯗꯕ ꯑꯃꯗꯤ ꯑꯃꯒ ꯑꯃꯒ ꯂꯩꯃꯤꯟꯅꯕ ꯌꯥꯗ꯭ꯔꯀꯥꯟꯗ ꯄ꯭ꯔꯖꯥ ꯃꯌꯥꯝꯗ ꯅꯣꯏ ꯃꯁꯦꯟ ꯇ꯭ꯔꯁ ꯗꯤꯐꯤꯁꯤꯠ ꯂꯩꯌꯦꯅ ꯇꯥꯏꯁꯟꯕꯁꯦ, ꯁꯤꯁꯨ ꯈ꯭ꯋꯥꯏꯗꯒꯤ ꯂꯥꯏꯕꯛ ꯊꯤꯕꯅꯦꯕ꯫ ꯑꯗꯨꯅ ꯍꯧꯖꯤꯛ ꯑꯦꯁꯦꯝꯕ꯭ꯂꯤ ꯐꯝꯃꯤꯁꯤꯡꯒꯤ ꯚꯔꯆꯨꯋꯦꯜ ꯐꯝꯃꯤꯁꯤ, ꯁꯤ ꯌꯥꯝꯅ ꯑꯥꯔꯊ ꯂꯩꯕ ꯄꯣꯠꯅꯤ꯫ ꯁꯤꯅ ꯇꯥꯛꯄꯗꯤ ꯍꯥꯏ ꯂꯦꯚꯦꯜꯗ, ꯄꯣꯂꯤꯇꯤꯀꯦꯜ ꯂꯦꯚꯦꯜꯗ ꯎꯅꯕ ꯌꯥꯗ꯭ꯔꯤ, ꯐꯝꯃꯤꯟꯅꯕ ꯌꯥꯗ꯭ꯔꯤ ꯍꯥꯏꯕ ꯑꯃ ꯎꯠꯂꯤꯕꯀꯣ꯫ ꯑꯗꯨꯅ ꯁꯤ ꯍꯥꯟꯅ ꯁꯤꯒꯨꯝꯕꯁꯤ ꯁꯣꯂꯨꯁꯟꯁꯦ ꯂꯩꯔꯀꯥꯟꯗ ꯄ꯭ꯔꯖꯥ ꯃꯌꯥꯝ ꯆꯪꯊꯣꯛ ꯆꯪꯁꯤꯟ ꯌꯥꯅꯅꯕꯒꯤ ꯄꯣꯠ ꯂꯩꯒꯗꯕꯅꯤ꯫ ꯃꯅꯤꯄꯨꯔꯗ ꯁꯥꯟꯇꯤ ꯂꯥꯛꯅꯕꯒꯤꯗꯃꯛꯇ ꯍꯧꯖꯤꯛ ꯐꯥꯎꯕꯗ ꯐꯖꯕ ꯔꯣꯗ ꯃꯦꯞ ꯑꯃ, ꯐꯣꯔꯃꯨꯂꯥ ꯑꯝꯇ ꯂꯥꯛꯏꯕ ꯒꯚꯔꯟꯃꯦꯟꯠꯁꯤꯅ ꯑꯝꯇ ꯄꯨꯊꯣꯛꯇꯦ꯫ ꯃꯃꯥꯡꯗ ꯂꯩꯔꯝꯕ BJP government ꯃꯇꯝꯗꯨꯗ ꯂꯩꯉꯥꯛ ꯉꯝꯗꯗꯅ ꯐꯣꯔꯁ ꯔꯤꯖꯤꯒꯅꯦꯁꯟ ꯇꯧꯍꯜꯂꯀꯥꯟꯗ ꯄ꯭ꯔꯁꯤꯗꯦꯟ ꯔꯨꯜ ꯂꯥꯛꯈꯤꯕꯅꯤ꯫ ꯄ꯭ꯔꯁꯤꯗꯦꯟ ꯔꯨꯜꯁꯨ BJP ꯒꯚꯔꯟꯃꯦꯟꯠꯅꯤ, ꯃꯔꯝꯗꯤ ꯍꯧꯖꯤꯛꯁꯤ ꯏꯟꯗꯤꯌꯥꯁꯦ ꯄ꯭ꯔꯁꯤꯗꯦꯟꯅ ꯔꯨꯜ ꯇꯧ ꯂꯩꯕꯅꯤꯅ꯫ ꯑꯗꯨꯒꯤ PR ꯂꯥꯛꯄ ꯃꯇꯝꯗ ꯑꯩꯈꯣꯏꯁꯦ ꯆꯪꯊꯣꯛ ꯆꯪꯁꯤꯟ ꯌꯥꯗꯕ ꯈꯣꯠꯇꯕ, IDPꯒꯤ ꯏꯁꯨ ꯃꯌꯥꯝ ꯑꯃ ꯁꯣꯜꯕ ꯇꯧꯕ ꯉꯝꯒꯗ꯭ꯔꯥ ꯍꯥꯏꯅ ꯈꯜꯂꯝꯃꯀꯥꯟꯗ ꯃꯌꯥꯝꯒꯤ ꯑꯁꯥꯁꯨ ꯀꯥꯏꯍꯟꯈ꯭ꯔꯦ꯫ ꯄ꯭ꯔꯁꯤꯗꯦꯟ ꯔꯨꯜꯗꯨꯅꯁꯨ ꯀꯔꯤꯝꯇ ꯇꯧꯗꯅ ꯑꯦꯖ it ꯏꯁ ꯑꯗꯨꯝ ꯂꯩꯈ꯭ꯔꯦ꯫ ꯑꯗꯨꯒꯤ ꯃꯇꯨꯡꯗ ꯄꯣꯄꯨꯂꯔ ꯒꯚꯔꯟꯃꯦꯟꯠ ꯑꯃ ꯂꯥꯛꯑꯦꯅ ꯑꯩꯈꯣꯏꯅ ꯍꯔꯥꯎꯅꯤꯡꯉꯥꯏ ꯍꯧꯖꯤꯛ ꯀꯔꯤꯝꯇ ꯑꯣꯏꯗꯦ꯫ ꯒꯚꯔꯟꯃꯦꯟꯠꯁꯤ ꯁꯦꯝꯕ ꯃꯇꯨꯡꯗ ꯑꯦꯛꯁꯄꯥꯟꯁꯟ ꯇꯧꯗꯅ ꯃꯥꯏ ꯃꯥꯒꯤ ꯊꯧꯗꯥ ꯁꯤꯟꯅꯗꯅ ꯇꯧꯕ ꯐꯥꯎꯕ ꯉꯝꯗꯦ꯫ ꯀꯦꯕꯤꯅꯦꯠ ꯃꯤꯐꯝ ꯐꯝꯐꯥꯎꯗ ꯚꯔꯆꯨꯋꯦꯜꯗ ꯐꯝꯃꯤ, ꯑꯦꯁꯦꯝꯕ꯭ꯂꯤ ꯐꯝꯐꯥꯎꯗ ꯑꯣꯟꯂꯥꯏꯟꯗ ꯇꯧꯔꯀꯥꯟꯗ ꯐꯝꯃꯤ꯫ ꯑꯗꯨꯅ ꯁꯤ ꯄꯨꯝꯅꯃꯛꯁꯤꯅ ꯇꯥꯛꯄꯗꯤ BJP ꯂꯩꯉꯥꯛ ꯑꯁꯤꯅ ꯍꯦꯛ ꯍꯧꯕꯗꯒꯤꯅ ꯍꯧꯖꯤꯛ ꯐꯥꯎꯗ ꯇꯧꯔꯤꯕ ꯂꯤꯂꯥ ꯑꯁꯦ, ꯃꯅꯤꯄꯨꯔꯒꯤ ꯏꯁꯨꯁꯦ ꯊꯃꯣꯏ ꯁꯦꯡꯅ ꯂꯣꯏꯁꯤꯟꯅꯕꯒꯤ ꯋꯥꯈꯜ ꯃꯣꯏꯗ ꯁꯨꯡꯂꯩ ꯂꯩꯇꯦ꯫ ꯃꯇꯝ ꯃꯇꯝꯒꯤ ꯌꯥꯅ ꯌꯥꯅꯕ ꯆꯠꯂꯀꯥꯟꯗ ꯌꯥꯅ ꯌꯥꯅꯕ ꯏꯁꯨꯁꯦ ꯗꯥꯏꯚꯔꯠ ꯇꯧꯔꯒ ꯂꯩꯕꯅꯤ꯫ ꯑꯗꯨꯅ ꯂꯣꯏꯁꯤꯜꯂꯛꯄꯗ ꯑꯩꯅ ꯃꯌꯥꯝꯗ ꯊꯝꯖꯅꯤꯡꯕꯁꯦ, ꯏꯜꯂꯤꯒꯦꯜ ꯏꯃꯥꯏꯒ꯭ꯔꯦꯁꯟꯁꯤꯡ ꯑꯦꯅꯤ ꯃꯦꯀꯥꯅꯤꯖꯝ ꯑꯃ ꯇꯧꯔꯒ ꯈꯟꯗꯣꯛꯇ꯭ꯔꯤ ꯐꯥꯎꯕꯗꯤ ꯑꯩꯈꯣꯏ ꯁꯦꯟꯁꯁ ꯇꯧꯕ ꯌꯥꯔꯣꯏ ꯍꯥꯏꯕ ꯀꯪꯒ꯭ꯔꯦꯁꯀꯤ ꯁ꯭ꯇꯦꯟꯁꯤꯃ ꯀ꯭ꯂꯤꯌꯥꯔ ꯑꯣꯏꯅ ꯑꯩꯈꯣꯏꯒꯤ ꯄꯥꯔꯇꯤꯒꯤ ꯃꯥꯏꯀꯩꯗꯒꯤ ꯊꯝꯖꯔꯤ꯫ ꯑꯗꯨꯒ ꯄꯦꯅꯦꯜ ꯗꯤꯁꯀꯁꯟꯒꯨꯝꯕ, ꯑꯗꯩ ꯂꯨꯔꯕ ꯁꯦꯟꯁꯤꯇꯤꯚ ꯑꯣꯏꯕ ꯑꯦꯔꯤꯌꯥꯗ ꯃꯅꯤꯄꯨꯔꯒꯤ ꯃꯤꯌꯥꯝꯅ ꯈꯜꯂꯕ MP ꯑꯃꯕꯨ ꯃꯔꯝ ꯆꯥꯗꯅ ꯍꯨꯜꯂꯒ ꯄꯉꯥꯡꯗ ꯉꯥꯡꯕ ꯄꯥꯔꯁꯣꯅꯦꯜ ꯃꯣꯇꯤꯚ ꯂꯩꯕꯤꯔꯒꯁꯨ ꯃꯗꯨ ꯃꯦꯗꯤꯌꯥꯒꯨꯝꯕꯒꯤ ꯈꯨꯠꯊꯥꯡꯗꯗꯤ ꯇꯧꯕꯤꯒꯅꯨ ꯍꯥꯏꯕ ꯔꯤꯀ꯭ꯋꯦꯁ ꯑꯃꯒ ꯊꯝꯖꯔꯤ꯫ Thank you.